ꯄꯨꯋꯥꯔꯤꯒꯤ ꯇꯥꯡꯀꯛ ꯇꯥꯡꯀꯛꯁꯤꯡꯗ ꯃꯔꯩꯕꯥꯛ ꯃꯖꯥꯇꯤꯒꯤꯗꯃꯛ ꯊꯋꯥꯏ ꯊꯥꯗꯣꯛꯄꯗ ꯍꯂꯦꯡꯗꯕ ꯃꯩꯇꯩ ꯂꯩꯃꯒꯤ ꯃꯄꯥꯔꯤ ꯃꯃꯣꯝ ꯀꯌꯥ ꯌꯥꯎꯈꯤ꯫ ꯌꯦꯛꯅꯕ ꯑꯋꯥꯒꯤ ꯃꯈꯨꯠꯇꯒꯤ ꯃꯅꯤꯄꯨꯔꯒꯤ ꯅꯤꯡꯇꯝꯕ ꯍꯟꯖꯤꯟꯍꯟꯅꯕꯒꯤ ꯊꯧꯔꯥꯡꯗ ꯒꯝꯚꯤꯔ ꯁꯤꯡ, ꯅꯔ ꯁꯤꯡ, ꯍꯦꯔꯥꯆꯟꯗ꯭ꯔꯅꯆꯤꯡꯕꯒꯤ ꯃꯊꯧꯅꯥ ꯃꯔꯤꯡꯖꯦꯜ ꯁꯤꯡꯊꯥꯅꯩ꯫ ꯃꯈꯣꯏꯒꯤ ꯇꯧꯒꯦ ꯈꯟꯕ ꯊꯕꯛꯇ ꯅꯤꯡꯍꯟꯅꯗꯕ ꯋꯥꯈꯜ ꯊꯧꯅꯥ ꯑꯗꯨꯕꯨ ꯁꯛꯅꯔꯤ, ꯁꯣꯟꯅꯔꯤ꯫ ꯄꯥꯔꯤ ꯄꯨꯔꯤꯒꯤ ꯂꯤꯛꯂꯝ ꯀꯥꯏꯔꯛꯇꯅꯕ, ꯅꯥꯠꯀꯤ ꯆꯠꯅꯔꯣꯜ ꯇꯦꯛꯇ ꯀꯥꯏꯗꯅ ꯂꯩꯍꯧꯅꯕꯒꯤꯗꯃꯛ ꯅꯤꯡꯊꯧꯒꯤ ꯆꯩꯔꯥꯛ ꯐꯥꯎꯕ ꯇꯨꯡꯏꯟꯅꯈꯤꯕ ꯂꯥꯡꯒꯣꯜ ꯂꯨꯈꯣꯏꯒꯨꯝꯕ ꯃꯥꯏꯆꯧꯅ ꯃꯁꯥꯒꯤ ꯄꯨꯟꯁꯤ ꯀꯠꯊꯣꯛꯄꯗ ꯍꯂꯦꯡꯈꯤꯗꯦ꯫ ꯄ꯭ꯔꯤꯊꯤꯕꯤ ꯄꯨꯝꯕ ꯖꯣꯏ ꯇꯧꯔꯛꯄꯒꯤ ꯃꯌꯥꯏ ꯀꯥꯔꯕ ꯂꯥꯛꯉꯝ ꯐꯥꯉꯝꯗ꯭ꯔꯕ ꯕ꯭ꯔꯤꯇꯤꯁꯀ ꯃꯥꯌꯣꯛꯅꯕꯗ ꯃꯩꯇꯩ ꯂꯩꯃꯒꯤ ꯊꯧꯅꯥ ꯐꯔꯕ ꯃꯆꯥ ꯀꯌꯥꯅ ꯅꯤꯡꯍꯟꯅꯈꯤꯗꯦ꯫ ꯈ꯭ꯔꯤꯁꯇꯥꯕꯗ 1891ꯒꯤ ꯃꯅꯤꯄꯨꯔ ꯅꯤꯡꯈꯥ ꯇꯝꯕꯒꯤ ꯑꯔꯣꯏꯕ ꯍꯛꯊꯦꯡꯅꯕ ꯂꯥꯟꯐꯝꯗ ꯄꯥꯎꯅꯥ ꯕ꯭ꯔꯖꯕꯥꯁꯤ, ꯆꯤꯡꯂꯦꯟ ꯁꯅꯥꯅꯆꯤꯡꯕ ꯀꯌꯥ ꯊꯋꯥꯏ ꯀꯠꯈꯤ꯫ ꯂꯥꯟ ꯂꯣꯏꯔꯕ ꯃꯇꯨꯡꯗ ꯃꯈꯣꯏꯒꯤ ꯃꯥꯌꯣꯛꯇ ꯂꯦꯞꯄꯒꯤꯗꯃꯛ ꯄꯨꯈ꯭ꯔꯝꯕ ꯀꯖꯥꯎ, ꯅꯤꯔꯟꯖꯟ ꯁꯨꯕꯦꯗꯥꯔ, ꯇꯤꯀꯦꯟꯗ꯭ꯔꯖꯤꯠ, ꯊꯪꯒꯥꯜ ꯖꯦꯅꯔꯦꯜ, ꯆꯤꯔꯥꯏ ꯅꯥꯒꯥ, ꯃꯈꯣꯏ ꯃꯉꯥꯕꯨ ꯃꯊꯪ ꯃꯊꯪ ꯐꯥꯔꯁꯤꯒꯤ ꯆꯩꯔꯥꯛ ꯄꯤꯈꯤ꯫ ꯑꯗꯨꯒ ꯃꯍꯥꯔꯥꯖ ꯀꯨꯂꯆꯟꯗ꯭ꯔ ꯌꯥꯎꯅ ꯅꯤꯡꯊꯧ ꯃꯆꯥ ꯑꯀꯜ ꯑꯊꯧ ꯐꯝꯅꯥꯏꯕ 22 ꯑꯔꯥꯞꯄ ꯃꯤꯔꯩꯕꯥꯛꯇ ꯂꯣꯏ ꯊꯥꯈꯤ꯫ ꯃꯅꯤꯄꯨꯔꯒꯤ ꯄꯨꯋꯥꯔꯤꯗ ꯇꯤꯀꯦꯟꯗ꯭ꯔꯖꯤꯠ ꯑꯃꯁꯨꯡ ꯊꯪꯒꯥꯜꯒꯤ ꯃꯐꯝ ꯆꯥꯎꯅ ꯀꯜꯂꯤ꯫ ꯃꯈꯣꯏꯒꯤ ꯋꯥꯔꯤ, ꯃꯔꯩꯕꯥꯛ ꯅꯤꯡꯕꯒꯤ ꯃꯇꯤꯛ ꯃꯒꯨꯟ ꯑꯩꯈꯣꯏꯒꯤ ꯂꯨ ꯇꯣꯡꯗ ꯄꯛꯇꯨꯅ ꯂꯩ꯫ ꯆꯔꯣꯜ ꯁꯨꯔꯣꯜꯁꯤꯡꯅ ꯀꯥꯎꯅꯔꯔꯣꯏ꯫ ꯑꯗꯨꯒ ꯃꯈꯣꯏ ꯑꯅꯤꯗ ꯁꯤꯔꯤꯕ ꯃꯔꯥꯜꯒꯨꯝꯅ ꯑꯍꯛꯄ ꯆꯩꯔꯥꯛ ꯐꯪꯈꯤꯕ ꯄꯨꯈ꯭ꯔꯝꯕ ꯀꯖꯥꯎ, ꯅꯤꯔꯟꯖꯟ ꯁꯨꯕꯦꯗꯥꯔ, ꯆꯤꯔꯥꯏ ꯅꯥꯒꯥ, ꯃꯈꯣꯏ ꯑꯍꯨꯝꯅ ꯀꯝꯗꯧꯕ? ꯕ꯭ꯔꯤꯇꯤꯁꯀꯤ ꯂꯣꯏꯂꯝ ꯁꯥꯁꯟꯒꯤ ꯃꯥꯌꯣꯛꯇ ꯊꯧꯅꯥ ꯐꯅ ꯂꯦꯞꯈꯤꯕ ꯏꯇꯤꯍꯥꯁꯀꯤ ꯑꯊꯣꯏꯕꯁꯤꯡꯒꯤ ꯃꯔꯛꯇ ꯄꯨꯈ꯭ꯔꯝꯕ ꯀꯖꯥꯎ ꯊꯣꯏꯗꯣꯛꯅ ꯅꯤꯡꯁꯤꯡꯅꯤꯡꯉꯥꯏ ꯑꯣꯏ꯫ ꯃꯍꯥꯛ ꯄꯨꯈ꯭ꯔꯝꯕ ꯆꯥꯎꯕ ꯑꯗꯨꯒ ꯅꯤꯡꯊꯧꯖꯝ ꯅꯤꯉꯣꯜ ꯊꯔꯣꯒꯤ ꯑꯆꯪꯕ ꯃꯄꯥꯔꯤꯅꯤ꯫ ꯑꯄꯤꯛꯄ ꯆꯤꯡꯂꯩꯕꯥꯛ ꯑꯃꯒꯤ ꯑꯆꯝꯕ ꯁꯤꯐꯥꯏ ꯑꯃ ꯑꯣꯏꯖꯔꯕꯁꯨ, ꯃꯥꯒꯤ ꯊꯧꯅꯥ ꯂꯤꯡꯖꯦꯜꯗꯤ ꯄꯨꯝꯅꯃꯛꯅ ꯇꯝꯖꯅꯤꯡꯉꯥꯏꯅꯤ꯫ ꯏꯇꯤꯍꯥꯁꯇ ꯃꯔꯩꯕꯥꯛ ꯅꯤꯡꯕꯁꯤꯡꯒꯤ ꯃꯁꯛ ꯊꯥꯅꯔꯛꯄꯗ ꯌꯥꯝꯅ ꯃꯥꯡꯖꯤꯟ ꯊꯥꯐꯝ ꯊꯣꯛꯏ꯫ ꯃꯥꯂꯦꯝ ꯁꯤꯟꯕ ꯊꯨꯡꯅ ꯊꯛ ꯊꯛ ꯅꯤꯛꯄ ꯃꯈꯩ ꯀꯤꯅꯔꯕ ꯕ꯭ꯔꯤꯇꯤꯁ ꯑꯣꯐꯤꯁꯥꯔ ꯑꯃꯕꯨ ꯃꯤꯌꯥꯝ ꯃꯥꯡꯗ ꯍꯥꯠꯂꯨꯕꯒꯤ ꯀꯔꯤ ꯐꯣꯜ ꯂꯥꯛꯀꯅꯤ ꯈꯪꯂꯕ ꯃꯍꯥꯛꯅ ꯃꯤꯁꯇꯔ ꯒ꯭ꯔꯤꯝꯋꯨꯗꯄꯨ ꯇꯥꯅ ꯊꯤꯟꯈꯤꯕ ꯑꯁꯤ ꯃꯔꯩꯕꯥꯛ ꯅꯨꯡꯁꯤꯕꯒꯤ ꯃꯌꯦꯛ ꯂꯥꯔꯕ ꯈꯨꯗꯝꯅꯤ꯫ ꯕ꯭ꯔꯤꯇꯤꯁꯁꯤꯡ ꯑꯁꯤ ꯐꯅꯃꯛ ꯁꯛꯇꯤ ꯂꯩꯗꯨꯅꯁꯨ ꯃꯔꯩꯕꯥꯛꯀꯤꯗꯃꯛꯇ ꯁꯤꯕ ꯀꯤꯗꯅ ꯀꯔꯤꯃꯠꯇ ꯊꯧꯁꯥꯈꯤꯗꯕ ꯑꯊꯣꯏꯕ ꯅꯨꯄꯥꯅꯤ ꯄꯨꯈ꯭ꯔꯝꯕ ꯀꯖꯥꯎ꯫ ꯁꯥꯍꯦꯕꯁꯤꯡꯅ ꯇꯤꯀꯦꯟꯗ꯭ꯔꯖꯤꯠ ꯐꯥꯅꯕ ꯑꯔꯣꯟꯕ ꯁꯔꯧꯗ ꯃꯥꯔꯆ 24, 1891ꯒꯤ ꯑꯉꯟꯕ ꯑꯌꯨꯛ ꯃꯤꯄꯨꯝ ꯈꯨꯗꯤꯡꯅ ꯇꯨꯝꯅ ꯍꯤꯞꯅꯔꯤꯉꯩꯗ ꯅꯣꯡꯃꯩ ꯀꯥꯞꯁꯤꯟꯗꯨꯅ ꯄ꯭ꯔꯖꯥ ꯀꯌꯥꯒꯤ ꯃꯄꯨꯟꯁꯤ ꯃꯥꯡꯍꯟꯈꯤꯕ, ꯑꯋꯥ ꯑꯅꯥ ꯅꯪꯍꯟꯕꯗ ꯃꯥꯒꯤ ꯍꯦꯛ ꯍꯛꯊꯦꯡꯅꯕ ꯏꯃꯨꯡ ꯃꯅꯨꯡꯒꯤ ꯃꯔꯤ ꯃꯇꯥ ꯀꯅꯥꯃꯠꯇ ꯌꯥꯎꯈꯤꯗꯦ꯫ ꯑꯗꯨꯕꯨ ꯃꯔꯤ ꯃꯈꯣꯡ ꯀꯔꯤꯃꯠꯇ ꯈꯪꯍꯟꯗꯅ ꯃꯈꯣꯏꯅ ꯑꯄꯥꯝꯕ ꯃꯤꯁꯛ ꯑꯃ ꯐꯥꯅꯕꯒꯤꯗꯃꯛꯇ ꯌꯨꯝꯂꯛꯇ ꯅꯣꯡꯃꯩ ꯀꯥꯞꯄ, ꯂꯥꯟ ꯍꯧꯗꯨꯅ ꯃꯤꯁꯤ ꯃꯤꯅꯥ ꯊꯣꯛꯍꯟꯕꯗꯤ ꯋꯥꯈꯜ ꯂꯩꯔꯕ ꯁꯥꯍꯦꯕꯁꯤꯡꯒꯤ ꯋꯥꯈꯜ ꯂꯤꯡꯗꯕ ꯃꯇꯧꯅꯤ ꯍꯥꯏꯅ ꯀꯖꯥꯎꯅ ꯆꯦꯠꯅ ꯊꯥꯖꯩ꯫ ꯃꯈꯣꯏꯗ ꯄꯔꯥ ꯑꯃ ꯇꯝꯕꯤꯒꯅꯤ ꯆꯞ ꯌꯨꯡꯅ ꯂꯦꯞꯈꯤ꯫ ꯃꯁꯤꯒꯤꯗꯃꯛꯇꯅꯤ ꯃꯍꯥꯛꯅ ꯒ꯭ꯔꯤꯝꯋꯨꯗꯄꯨ ꯀꯔꯤꯃꯠꯇ ꯍꯥꯂꯦꯡꯗꯅ ꯍꯥꯠꯄ ꯉꯝꯈꯤꯕ꯫ ꯃꯩꯇꯩ ꯂꯩꯃꯒꯤ ꯇꯥꯡꯂꯕ ꯃꯄꯥꯔꯤ ꯑꯁꯤ ꯀꯥꯡꯃꯣꯡ ꯍꯥꯏꯕ ꯈꯨꯟꯗ ꯄꯣꯛꯈꯤ꯫ ꯃꯐꯝꯁꯤ ꯊꯥꯏꯅꯒꯤ ꯈꯨꯟꯗꯥ ꯑꯍꯥꯟꯕ ꯃꯐꯝꯁꯤꯡꯒꯤ ꯃꯅꯨꯡꯗ ꯑꯃꯅꯤ ꯊꯥꯖꯅꯩ꯫ ꯂꯝꯗꯝꯁꯤꯕꯨ ꯀꯥꯡꯃꯣꯡ ꯀꯧꯈꯤꯕꯒꯤ ꯃꯔꯝꯗ ꯅꯤꯡꯊꯧ ꯀꯥꯡꯕꯔꯣꯜ ꯀꯧꯕ ꯂꯥꯏꯔꯤꯛꯇ ꯑꯁꯨꯝꯅ ꯍꯥꯏ: "ꯍꯌꯥ ꯍꯦ ꯂꯤꯛꯂꯥꯏꯌꯣ, ꯏꯄꯨꯊꯧ ꯅꯤꯡꯊꯧꯔꯦꯜ ꯄꯨꯃꯥꯄꯧ, ꯅꯍꯥꯛꯄꯨ ꯏꯈꯨꯠ ꯇꯔꯥ ꯃꯥꯅ ꯈꯨꯔꯨꯝꯅ ꯏꯊꯖꯔꯛꯀꯦ, ꯇꯥꯊꯤꯕꯤꯒꯅꯨ꯫ ꯍꯧꯖꯤꯛꯀꯤ ꯍꯩꯆꯛ ꯅꯤꯡꯊꯧ ꯀꯥꯡꯕꯒꯤ ꯋꯥꯔꯣꯜꯁꯨ ꯍꯥꯏꯖꯔꯛꯀꯦ꯫ ꯂꯥꯏꯒ ꯃꯤꯒ ꯇꯥꯏꯅꯕꯗ ꯄꯥꯟꯈꯤꯕ ꯅꯤꯡꯊꯧꯅꯦ꯫ ꯀꯨꯝꯁꯤꯡ ꯂꯈꯥ 18 ꯁꯨꯕꯗ ꯅꯤꯡꯊꯧ ꯑꯣꯏꯌꯦ꯫ ꯁꯤꯟꯕꯤ ꯂꯩꯍꯧ ꯅꯤꯡꯊꯧ ꯆꯅꯨꯅ ꯄꯣꯛꯄ ꯇꯥꯡꯖ ꯂꯤꯜꯍꯥ ꯄꯥꯈꯪꯕꯅ ꯌꯦꯟꯕ ꯅꯤꯡꯊꯧꯅꯦ꯫ ꯀꯧꯕ꯭ꯔꯨꯒꯤ ꯁꯨꯔꯨꯡ ꯂꯩꯈꯨꯟꯅꯨꯡꯗ ꯄꯣꯛꯑꯦ꯫ ꯂꯩꯃꯗꯤ ꯆꯦꯡꯂꯩ ꯆꯅꯨ ꯂꯂꯩꯃ ꯌꯦꯟꯕꯤ ꯅꯣꯡꯄꯣꯛ ꯅꯥꯔꯪ ꯁꯨꯆꯥꯅ ꯁꯅꯥ ꯂꯥꯏ ꯍꯨꯏꯊꯕꯤꯅꯦ꯫ ꯀꯣꯂꯣꯏ ꯃꯤꯡꯊꯣꯟꯗꯤ ꯂꯩꯃ ꯇꯕꯤꯠꯅꯨ ꯃꯤꯡꯍꯨꯟꯅ ꯅꯤꯡꯊꯧ ꯀꯥꯡꯈꯜ ꯑꯣꯏꯅ ꯄꯥꯜꯂꯝꯃꯦ꯫ ꯅꯤꯡꯊꯧ ꯂꯩꯃ ꯑꯅꯤꯃꯅ ꯄꯥꯜꯂꯝꯕ ꯃꯐꯝꯗꯤ ꯀꯃꯥꯡꯅꯨꯡꯗꯅꯦ꯫ ꯅꯤꯡꯊꯧ ꯀꯥꯡꯕꯅ ꯄꯥꯜꯂꯝꯃꯦ ꯍꯥꯏꯕꯒꯤ ꯀꯥꯡꯄꯨꯡꯉꯣ ꯇꯧꯅ ꯀꯧꯋꯦ꯫" ꯑꯁꯨꯝꯅ ꯈ꯭ꯔꯤꯁꯇꯒꯤ ꯃꯃꯥꯡ ꯆꯍꯤ ꯂꯤꯁꯤꯡ ꯀꯌꯥꯒꯤ ꯃꯃꯥꯡꯗ ꯌꯥꯝꯅ ꯈꯨꯠꯀꯟ ꯄꯥꯡꯒꯟꯅ ꯍꯩꯊꯣꯏ ꯁꯤꯡꯊꯣꯏꯅ ꯄꯥꯜꯂꯝꯕ ꯅꯤꯡꯊꯧ ꯀꯥꯡꯕꯅꯤ꯫ ꯃꯍꯥꯛꯀꯤ ꯀꯣꯅꯨꯡ ꯃꯐꯝꯅꯤ ꯀꯥꯡꯃꯣꯡ꯫ ꯅꯤꯡꯊꯧꯁꯤꯒꯤ ꯃꯆꯥꯅꯨꯄꯥ ꯃꯥꯄꯟ ꯄꯣꯛꯂꯝꯃꯤ꯫ ꯂꯝꯗꯝ ꯆꯥꯏꯅ ꯆꯥꯏꯅ ꯂꯩꯅꯈꯤꯗꯨꯅ ꯃꯤꯑꯣꯏ ꯐꯨꯔꯨꯞ ꯀꯌꯥꯒꯤ ꯃꯄꯤ ꯃꯄꯥ ꯑꯣꯏꯅꯈꯤꯁꯨ ꯊꯥꯖꯅꯩ꯫ ꯅꯤꯡꯊꯧ ꯀꯥꯡꯕꯅ ꯂꯥꯏꯅꯤꯡꯊꯧ ꯁꯅꯥꯃꯍꯤꯕꯨ ꯑꯊꯣꯏꯕ ꯂꯥꯏ ꯑꯣꯏꯅ ꯂꯥꯠꯂꯝꯃꯤ꯫ ꯅꯤꯡꯊꯧ ꯀꯥꯡꯕ ꯂꯥꯏꯔꯤꯛꯇ ꯑꯁꯨꯝꯅꯁꯨ ꯍꯥꯏ, ꯅꯤꯡꯊꯧꯅ ꯂꯩꯕꯥꯛ ꯃꯤꯌꯥꯝꯕꯨ ꯄꯨꯛꯅꯤꯡ ꯆꯨꯞꯅ ꯌꯥꯊꯪ ꯂꯦꯞꯅꯕꯒꯤꯗꯃꯛ ꯂꯥꯏꯅꯤꯡꯊꯧ ꯁꯅꯥꯃꯍꯤꯕꯨ ꯅꯨꯡꯒꯤ ꯂꯥꯏꯁꯛ ꯃꯑꯣꯡ ꯁꯦꯝꯅ ꯁꯥꯍꯜꯂꯒ ꯆꯤꯡꯗꯣꯟꯗ ꯂꯥꯏꯌꯝ ꯁꯥꯗꯨꯅ ꯂꯥꯠꯈꯤꯌꯦ꯫ ꯂꯩꯕꯥꯛꯀꯤ ꯑꯆꯨꯝ ꯑꯔꯥꯟ ꯊꯣꯛꯂꯕꯗ ꯂꯥꯏꯅꯤꯡꯊꯧꯒꯤ ꯃꯃꯥꯡ ꯁꯪꯁꯪꯕꯗ ꯐꯤꯔꯥꯜ ꯌꯨꯡꯍꯜꯂꯒ ꯈꯨꯠꯊꯤꯟꯅꯅ ꯆꯥꯡꯗꯝ ꯌꯦꯡꯅꯩꯌꯦ꯫ ꯐꯤꯔꯥꯜꯅ ꯌꯨꯡꯕꯒ ꯈꯝꯀꯣꯜ ꯃꯥꯂꯪ ꯑꯌꯥꯡꯕꯅ ꯀꯟꯅ ꯁꯤꯠꯂꯛꯑꯦ꯫ ꯐꯤꯔꯥꯜꯅ ꯇꯨꯗ꯭ꯔꯤ ꯃꯈꯩ ꯁꯤꯠꯂꯦ꯫ ꯇꯨꯕ ꯐꯤꯔꯥꯜꯅ ꯑꯔꯥꯟꯕꯅꯦ, ꯆꯨꯝꯗꯕꯅꯦ ꯈꯪꯅꯩꯌꯦ꯫ ꯃꯗꯨꯗꯒꯤ ꯃꯄꯨ ꯂꯝꯂꯦꯟ ꯋꯥꯔꯣꯏ ꯆꯤꯡꯉꯣ ꯇꯧꯅ ꯀꯧꯋꯦ꯫ ꯄꯨꯈ꯭ꯔꯝꯕ ꯀꯖꯥꯎ ꯀꯥꯡꯃꯣꯡ ꯂꯥꯡꯒꯣꯜꯖꯝꯗ ꯄꯣꯛꯈꯤ꯫ ꯑꯗꯨꯒ ꯃꯃꯥꯒꯤ ꯃꯄꯥꯝ ꯃꯌꯨꯝ ꯀꯥꯡꯃꯣꯡ ꯃꯩꯁꯅꯥꯝ ꯃꯃꯥꯡ ꯂꯩꯀꯥꯏꯗ ꯂꯩꯈꯤ꯫ ꯄꯨꯈ꯭ꯔꯝꯕ ꯀꯖꯥꯎ ꯍꯥꯏꯅꯕꯗꯒꯤ ꯄꯨꯈ꯭ꯔꯝꯕ ꯐꯤꯉꯥꯡ ꯍꯥꯏꯅꯕꯅ ꯍꯦꯟꯅ ꯈꯪꯅꯈꯤ꯫ ꯀꯥꯡꯃꯣꯡ ꯂꯥꯡꯒꯣꯜꯖꯝꯒꯤ ꯎꯃꯪ ꯂꯥꯏꯒꯤ ꯈꯨꯕꯝ ꯁꯤꯐꯥꯏ ꯍꯔꯥꯎꯕꯁꯤ ꯀꯣꯅꯨꯡ ꯈꯟꯕ ꯁꯤꯐꯥꯏꯁꯤꯡꯅ ꯍꯔꯥꯎꯔꯝꯃꯤ꯫ ꯀꯖꯥꯎꯁꯨ ꯅꯤꯡꯊꯧꯒꯤ ꯁꯤꯐꯥꯏ ꯑꯃ ꯑꯣꯏꯕꯅ ꯍꯔꯥꯎꯕꯒꯤ ꯊꯧꯔꯝ ꯊꯣꯏꯗꯣꯛ ꯍꯦꯟꯗꯣꯛꯅ ꯃꯨꯛꯅꯥ ꯀꯥꯡꯖꯩꯗ ꯌꯥꯝꯅ ꯊꯋꯥꯏ ꯌꯥꯎꯈꯤ꯫ ꯃꯣꯏꯔꯥꯡ ꯅꯤꯡꯊꯧꯕꯨ ꯏꯅꯤꯡꯊꯧ ꯒꯝꯚꯤꯔ ꯁꯤꯡꯍꯅ ꯌꯥꯝꯅ ꯂꯨꯅ ꯆꯥꯟꯅ ꯇꯧꯔꯝꯃꯤ꯫ ꯀꯥꯡꯃꯣꯡꯗ ꯂꯩꯒꯦ ꯍꯥꯏꯕꯗꯒꯤ ꯂꯧꯆꯥ ꯁꯤꯡꯆꯥ ꯃꯔꯥꯡ ꯀꯥꯏꯅ ꯄꯤꯔꯒ ꯂꯩꯍꯟꯈꯤ꯫ ꯀꯣꯅꯨꯡ ꯈꯟꯕꯁꯤꯡꯅ ꯃꯉꯣꯟꯗ ꯍꯥꯏꯖꯗꯨꯅ ꯏꯉꯥ ꯊꯥ ꯂꯧꯎ ꯁꯤꯡꯎꯕ ꯃꯇꯝꯗ ꯁꯤꯐꯥꯏ ꯍꯔꯥꯎꯏ꯫ ꯃꯇꯝꯁꯤꯗ ꯃꯈꯣꯏ ꯑꯃꯠꯇ ꯂꯥꯂꯨꯞ ꯄꯨꯗꯦ꯫ ꯌꯨꯝ ꯌꯨꯝꯗ ꯂꯩꯔꯒ ꯂꯧ ꯎꯔꯝꯃꯤ꯫ ꯄꯨꯈ꯭ꯔꯝꯕ ꯀꯖꯥꯎ ꯄꯣꯛꯄꯒꯤ ꯆꯞ ꯆꯥꯕ ꯆꯍꯤ ꯈꯪꯅꯗ꯭ꯔꯦ꯫ ꯃꯤꯔꯣꯜ ꯑꯃ ꯑꯅꯤ ꯂꯥꯜꯂꯛꯂꯕꯅ ꯃꯥꯒꯤ ꯁꯥꯒꯩ ꯅꯥꯇꯩꯁꯤꯡꯅꯁꯨ ꯍꯥꯏꯕ ꯉꯝꯗ꯭ꯔꯦ꯫ ꯃꯇꯝꯁꯤꯗ ꯐꯪꯅꯔꯤꯕ ꯔꯦꯀꯣꯔꯗꯀꯤ ꯃꯇꯨꯡ ꯏꯟꯅ 1891ꯗ ꯃꯍꯥꯛꯅ ꯃꯤꯁꯇꯔ ꯒ꯭ꯔꯤꯝꯋꯨꯗ ꯍꯥꯠꯄꯒꯤ ꯕꯤꯆꯥꯔ ꯔꯥꯏꯗ ꯃꯁꯥꯒꯤ ꯆꯍꯤ 35 ꯍꯥꯏꯗꯨꯅ ꯏꯔꯤ꯫ ꯃꯁꯤ ꯌꯦꯡꯂꯨꯔꯕꯗꯤ ꯀꯖꯥꯎ ꯄꯣꯛꯄꯒꯤ ꯆꯍꯤꯁꯤ ꯈ꯭ꯔꯤꯁꯇꯥꯕꯗ 1855 ꯅꯠꯇ꯭ꯔꯒ ꯈ꯭ꯔꯤꯁꯇꯥꯕꯗ 1856 ꯁ꯭ꯋꯥꯏꯗ ꯑꯣꯏꯒꯅꯤ꯫ ꯄꯨꯈ꯭ꯔꯝꯕ ꯀꯖꯥꯎꯒꯤ ꯃꯆꯤꯟ ꯃꯅꯥꯎ ꯇꯔꯨꯛꯀꯤ ꯃꯅꯨꯡꯗ ꯃꯍꯥꯛꯅ ꯑꯅꯤꯁꯨꯕꯅꯤ꯫ ꯑꯉꯥꯡꯗꯤ ꯅꯤꯡꯊꯥꯗ ꯈꯪꯉꯤ ꯍꯥꯏꯕꯒꯨꯝ, ꯃꯍꯥꯛꯀꯤ ꯑꯉꯥꯡ ꯑꯣꯏꯔꯤꯉꯩꯒꯤ ꯁꯑꯣꯡ ꯁꯥꯗꯥ, ꯃꯤꯠꯌꯦꯡ ꯅꯥꯌꯦꯡ, ꯂꯝꯆꯠ ꯁꯥꯖꯠ, ꯇꯧꯊꯣꯔꯛꯄ ꯊꯕꯛꯅ ꯇꯨꯡꯗ ꯑꯣꯏꯔꯛꯀꯗꯧꯕ ꯃꯍꯥꯛꯀꯤ ꯄꯨꯟꯁꯤꯒꯤ ꯃꯃꯤ ꯃꯌꯦꯛ ꯁꯦꯡꯅ ꯇꯥꯏ꯫ ꯃꯍꯥꯛ ꯃꯤꯑꯣꯏ ꯃꯤꯇꯧ ꯐꯩ, ꯋꯥꯡ ꯆꯥꯎꯏ꯫ ꯃꯍꯥꯛꯅ ꯆꯥꯅꯤꯡꯕ, ꯊꯛꯅꯤꯡꯕ, ꯇꯧꯅꯤꯡꯕ ꯑꯗꯨꯅ ꯍꯦꯛ ꯐꯪꯗ꯭ꯔꯤ ꯐꯥꯎꯕ ꯀꯞꯄꯤ, ꯅꯤꯡꯉꯥꯏ ꯇꯧꯏ꯫ ꯃꯇꯧꯁꯤꯗ ꯃꯃꯥ ꯃꯄꯥ, ꯂꯩꯀꯥꯏꯅ ꯄꯨꯛꯆꯥꯎ ꯀꯖꯥꯎ ꯍꯥꯏꯅ ꯂꯛꯅꯕꯗꯒꯤ ꯃꯁꯥꯒꯤ ꯃꯃꯤꯡ ꯑꯣꯏꯈꯤ, ꯄꯨꯈ꯭ꯔꯝꯕ ꯀꯖꯥꯎ ꯍꯥꯏꯅ ꯈꯪꯅꯈꯤ꯫ ꯀꯥꯡꯃꯣꯡꯗꯗꯤ ꯃꯍꯥꯛꯄꯨ ꯄꯨꯈ꯭ꯔꯝꯕ ꯐꯤꯉꯥꯡ ꯍꯥꯏꯔꯒꯅ ꯍꯦꯟꯅ ꯈꯪꯅꯩ꯫ ꯑꯉꯥꯡ ꯑꯣꯏꯔꯤꯉꯩꯗ ꯆꯥꯕ ꯐꯕꯒꯤ ꯃꯇꯤꯛ ꯅꯣꯏ ꯄꯦꯜꯂꯤ꯫ ꯃꯁꯨꯡ ꯃꯃꯥꯟꯅꯕ ꯆꯍꯤ ꯂꯦꯡꯒꯥ ꯃꯔꯛꯇ ꯃꯍꯥꯛꯅ ꯊꯣꯏꯗꯣꯛ ꯍꯦꯟꯗꯣꯛꯅ ꯃꯁꯥ ꯃꯎ ꯐꯩ꯫ ꯄꯨꯡꯀꯛ ꯆꯥꯎꯔꯛꯇꯨꯅ ꯁꯟꯖꯦꯟ ꯁꯟꯉꯥꯛ ꯆꯠꯃꯤꯟꯅꯕꯁꯤꯡꯒꯤ ꯃꯔꯛꯇ ꯃꯍꯥꯛꯅ ꯃꯀꯣꯛ ꯂꯨꯆꯤꯡꯕ ꯑꯣꯏ꯫ ꯃꯍꯥꯛꯅ ꯍꯥꯏꯕ ꯃꯇꯨꯡ ꯏꯟꯅ ꯅꯨꯃꯤꯠꯇꯨꯒꯤ ꯁꯟꯖꯦꯟꯐꯝ ꯂꯦꯞꯄꯤ꯫ ꯃꯤꯅ ꯀꯤꯅꯕ ꯆꯪꯅꯗꯕ ꯃꯐꯝꯗ ꯃꯍꯥꯛ ꯀꯔꯤꯁꯨ ꯊꯣꯏꯗꯣꯛꯇꯦ, ꯆꯪꯏ꯫ ꯃꯍꯧꯁꯥꯗꯤ ꯈꯨꯟꯒꯤ ꯁꯥꯕꯜ ꯆꯤꯡꯈꯣꯡ ꯆꯤꯡꯌꯥ ꯌꯥꯝꯅ ꯁꯣꯡꯂꯝꯃꯤ꯫ ꯎ ꯋꯥ ꯃꯔꯥꯡ ꯀꯥꯏꯅ ꯅꯥꯔꯛ ꯃꯣꯡꯁꯣꯡ ꯌꯥꯝꯅ ꯂꯩꯔꯝꯃꯤ꯫ ꯃꯈꯜ ꯃꯈꯥꯒꯤ ꯎꯔꯤ ꯀꯥꯡꯈꯤꯜ ꯃꯔꯤꯅ ꯀꯣꯏꯁꯟ ꯁꯟꯗꯣꯛꯇꯨꯅ ꯌꯦꯠꯁꯤꯟꯗꯨꯅ ꯏꯁꯨꯛ ꯁꯨꯛꯏ꯫ ꯅꯨꯡꯊꯤꯜꯗ ꯐꯥꯎꯕ ꯅꯨꯡꯁꯤꯠ ꯅꯨꯡꯁꯥ ꯐꯖꯅ ꯐꯪꯗꯅ ꯏꯃꯝ ꯃꯝꯕ ꯃꯐꯝ ꯌꯥꯎꯏ꯫ ꯑꯁꯤꯒꯨꯝꯕ ꯃꯐꯝꯗ ꯇꯣꯛꯄ, ꯀꯩꯖꯦꯡ ꯂꯥꯡ, ꯂꯝꯍꯨꯏ, ꯂꯝꯍꯧꯗꯣꯡ, ꯃꯣꯏꯔꯥꯡ ꯁꯥꯊꯤꯕꯤꯅꯆꯤꯡꯕ ꯂꯩ꯫ ꯋꯥꯕ, ꯋꯥꯀ꯭ꯔꯦꯡ, ꯂꯝꯌꯦꯟꯁꯤꯡ ꯃꯔꯥꯡ ꯀꯥꯏ꯫ ꯑꯁꯤꯒꯨꯝꯕ ꯃꯐꯝꯁꯤꯡ ꯑꯁꯤ ꯃꯤꯅ ꯀꯤꯅꯩ, ꯀꯌꯥ ꯆꯪꯅꯗꯦ꯫ ꯀꯖꯥꯎꯒꯤꯗꯤ ꯑꯀꯤꯕ ꯍꯥꯏꯕꯗꯨ ꯄꯣꯛꯄꯗꯒꯤ ꯌꯥꯎꯔꯛꯇꯦ꯫ ꯃꯤꯅ ꯀꯤꯅꯕ ꯃꯐꯝꯗ ꯁꯟ ꯁꯦꯟꯅꯕ ꯍꯣꯠꯅꯩ꯫ ꯃꯍꯥꯛꯅ ꯍꯥꯏ, "ꯃꯤ ꯆꯪꯗꯕ ꯃꯐꯝꯗ ꯁꯟ ꯏꯔꯣꯏꯅ ꯄꯥꯝꯖꯕ ꯁꯖꯤꯛ ꯃꯔꯥꯡ ꯀꯥꯏꯔꯝꯒꯅꯤ꯫ ꯃꯕꯨꯛ ꯀꯥꯏꯕ ꯃꯈꯩ ꯆꯥꯖꯁꯅꯨ꯫ ꯃꯕꯨꯛ ꯆꯥꯎꯕ ꯃꯤ ꯑꯃꯅ ꯁꯥ ꯁꯟ ꯐꯥꯎꯕ ꯄꯤꯖꯅꯤꯡꯕ ꯃꯇꯧꯅꯤ꯫" ꯀꯖꯥꯎꯅ ꯁꯟꯁꯤꯡꯕꯨ ꯅꯥꯔꯛꯇ ꯍꯣꯏꯖꯤꯜꯂꯒ ꯅꯨꯃꯤꯠꯇꯨꯃ ꯁꯟ ꯀꯔꯤꯃꯠꯇ ꯊꯠꯅꯗꯅ ꯅꯨꯡꯉꯥꯏꯅ ꯄꯣꯊꯥꯔꯒ ꯅꯠꯇ꯭ꯔꯒ ꯁꯥꯟꯅꯗꯨꯅ ꯂꯩ꯫ ꯀꯥꯡꯈꯤꯜ ꯎꯔꯤꯗ ꯇꯣꯡꯂꯒ ꯊꯧꯔꯤ ꯄꯥꯟꯗꯣꯡ ꯍꯥꯏꯗꯨꯅ ꯂꯩ꯫ ꯃꯔꯨꯝ ꯀꯣꯝꯕꯤ ꯁꯥꯟꯅꯩ꯫ ꯁꯥ ꯎꯆꯦꯛꯀꯤ ꯃꯇꯧ ꯇꯝꯗꯨꯅ ꯂꯩꯕꯁꯨ ꯀꯣꯡꯒꯥꯏꯅꯤ꯫ ꯍꯧꯖ ꯊꯦꯡꯈꯥꯡ ꯀꯌꯥꯗ ꯀꯖꯥꯎꯅ ꯁꯟ ꯁꯦꯟꯃꯤꯟꯅꯕ ꯃꯁꯨꯡ ꯃꯃꯥꯟꯅꯕ ꯅꯠꯇ꯭ꯔꯒ ꯃꯌꯥꯝꯕ ꯃꯇꯣꯟꯁꯤꯡꯗ ꯇꯥꯛꯂꯝꯗꯅ ꯇꯨꯃꯤꯟꯅ ꯆꯠꯈꯤ꯫ ꯊꯤꯔꯨꯕꯗ ꯁꯥ ꯀꯩꯒꯤ ꯂꯝꯕꯤ, ꯏꯁꯤꯡ ꯊꯛꯐꯝ ꯇꯨꯈꯣꯡ, ꯂꯣꯛꯅꯨꯡ ꯇꯨꯔꯦꯜꯗ ꯋꯥꯏꯈꯨ ꯐꯥꯗꯨꯅ ꯂꯩꯔꯝꯃꯤ꯫ ꯀꯖꯥꯎ ꯌꯥꯎꯗꯕ ꯅꯨꯃꯤꯠꯇ ꯁꯟꯖꯦꯜꯂꯣꯏꯁꯤꯡꯅ ꯅꯥꯔꯛꯇ ꯁꯟ ꯆꯪꯈꯤꯗꯅꯕ ꯀꯟꯅ ꯍꯣꯠꯅꯩ꯫ ꯅꯨꯡꯁꯥ ꯃꯔꯛꯇ ꯀꯣꯏꯆꯦꯟ ꯆꯦꯟꯗꯨꯅ ꯁꯟ ꯊꯠꯅꯩ꯫ ꯀꯔꯤꯒꯨꯝꯕ ꯅꯨꯃꯤꯠꯇ ꯈꯪꯍꯧ ꯎꯍꯧꯗꯕꯗꯒꯤ ꯑꯁꯣꯡꯕ ꯅꯥꯔꯛꯇ ꯁꯟ ꯆꯪꯈꯤꯕ ꯌꯥꯎꯏ꯫ ꯑꯁꯤꯒꯨꯝꯕ ꯅꯨꯃꯤꯠꯇꯨꯒꯤ ꯅꯨꯃꯤꯗꯥꯡ ꯁꯟ ꯀꯥꯔꯝꯗꯥꯏꯗ ꯋꯥꯖꯥꯎ ꯑꯃꯃꯝ ꯍꯦꯛ ꯍꯦꯛ ꯊꯣꯛꯏ꯫ ꯀꯅꯥꯅ ꯁꯟ ꯇꯥꯟꯊꯣꯛꯂꯨꯒꯅꯤ? ꯃꯁꯥ ꯃꯊꯟꯇ ꯊꯣꯔꯛꯄ ꯉꯥꯏꯅꯩ꯫ ꯁꯟꯁꯤꯡꯒꯤ ꯃꯔꯛꯇ ꯂꯝꯍꯦꯟ ꯇꯨꯍꯦꯟꯕ, ꯃꯌꯨꯝ ꯀꯥꯅꯤꯡꯗꯕ ꯌꯥꯎꯏ꯫ ꯃꯃꯥꯟꯅꯕꯁꯤꯡꯅ ꯎꯃꯪꯗꯒꯤ ꯃꯄꯥꯟ ꯊꯣꯛꯈ꯭ꯔꯕꯁꯨ ꯃꯈꯣꯏꯅ ꯎꯠꯂꯩ ꯄꯥꯔꯩ ꯇꯧꯗꯨꯅ ꯆꯤꯊꯍꯧꯏ꯫ ꯁꯟꯖꯦꯜꯂꯣꯏ ꯈꯨꯗꯤꯡꯃꯛꯅ ꯃꯥꯒꯤ ꯃꯥꯒꯤ ꯁꯟꯁꯛ ꯊꯤꯅꯔꯛꯄꯗ ꯋꯥꯠꯍꯧꯕ ꯑꯗꯨꯒꯤ ꯃꯄꯨꯅ ꯎꯃꯪꯗ ꯆꯪꯂꯒ ꯍꯣꯏꯗꯣꯛꯂꯨꯕ ꯇꯥꯏ꯫ ꯑꯗꯨꯕꯨ ꯃꯈꯣꯏ ꯃꯅꯨꯡꯗ ꯆꯪꯂꯨꯕꯗꯤ ꯀꯤ꯫ ꯀꯖꯥꯎ ꯌꯥꯎꯕ ꯅꯨꯃꯤꯠꯇꯗꯤ ꯃꯈꯣꯏ ꯀꯔꯤꯃꯠꯇ ꯋꯥꯅꯗꯦ꯫ ꯁꯟꯁꯤꯡꯅ ꯆꯥꯅꯤꯡꯕ ꯃꯐꯝ ꯈꯟꯁꯅꯨ, ꯆꯠꯅꯤꯡꯕ ꯎꯃꯪ ꯆꯪꯁꯅꯨ, ꯃꯈꯣꯏꯒꯤꯗꯃꯛ ꯀꯖꯥꯎ ꯂꯩ꯫ ꯃꯃꯥꯟꯅꯕꯁꯤꯡꯒꯤ ꯃꯍꯨꯠꯇ ꯀꯖꯥꯎꯅ ꯎꯃꯪ ꯆꯪꯂꯒ ꯁꯟ ꯇꯥꯟꯊꯣꯛꯂꯨꯏ꯫ ꯑꯗꯨꯒ ꯍꯥꯏ, "ꯍꯌꯦꯡ ꯑꯩꯅ ꯊꯠꯀꯗꯕ ꯁꯟꯗꯣ ꯅꯪꯅ ꯊꯠꯀꯗꯕꯅꯤ꯫" ꯃꯃꯥꯟꯅꯕꯁꯤꯡꯅꯁꯨ ꯌꯥꯏ꯫ ꯎꯃꯪ ꯃꯅꯨꯡꯗ ꯁꯥ ꯀꯩ ꯊꯦꯡꯅꯔꯨꯒꯗꯕꯒꯤ ꯁꯔꯨꯛ ꯅꯨꯡꯁꯥꯗ ꯁꯟ ꯊꯠꯄꯅ ꯁꯔꯨꯛ 100 ꯍꯦꯟꯅ ꯐꯩ꯫ ꯑꯉꯥꯡ ꯑꯣꯏꯔꯤꯉꯩꯗꯒꯤ ꯀꯖꯥꯎ ꯃꯃꯥꯟꯅꯕꯁꯤꯡꯅ ꯂꯥꯛꯆꯕ ꯌꯥꯔꯛꯇꯦ꯫ ꯅꯣꯡꯃ ꯃꯈꯣꯏꯒꯤ ꯁꯟ ꯁꯦꯟꯐꯝꯗꯒꯤ ꯏꯔꯥꯞ ꯂꯥꯞꯇꯅ ꯈꯔ ꯀꯣꯛꯄ ꯃꯐꯝ ꯑꯃꯗ ꯑꯇꯣꯞꯄ ꯀꯥꯡꯕꯨ ꯑꯃꯁꯨ ꯁꯟ ꯁꯦꯜꯂꯤ꯫ ꯃꯥꯒꯤ ꯁꯟꯂꯨꯞꯇꯒꯤ ꯁꯟ ꯂꯝꯆꯥ ꯑꯉꯥꯎꯕ ꯑꯃ ꯑꯇꯣꯞꯄꯒꯤꯗ ꯆꯪꯂꯨꯏ꯫ ꯃꯈꯣꯏ ꯀꯅꯥ ꯑꯃꯠꯇ ꯈꯪꯍꯧ ꯎꯍꯧꯗ꯭ꯔꯦ꯫ ꯂꯝꯆꯥꯗꯨꯅ ꯑꯇꯣꯞꯄꯒꯤ ꯁꯟꯁꯤꯡꯗꯨ ꯋꯥꯏꯔꯨꯕꯗꯒꯤ ꯁꯟꯖꯦꯜꯂꯣꯏꯁꯤꯡꯅ ꯁꯥꯎꯗꯨꯅ ꯁꯥꯊꯤꯅ ꯐꯨꯔꯒ ꯇꯥꯜꯂꯛꯏ꯫ ꯃꯇꯧꯗꯨ ꯀꯖꯥꯎꯒꯤ ꯀꯥꯡꯕꯨꯅ ꯎꯕꯗꯒꯤ ꯃꯈꯣꯏꯒꯤ ꯁꯟꯅꯦ ꯍꯥꯏꯗꯨꯅ ꯐꯨꯕꯤꯗꯅꯕ ꯍꯥꯏꯔꯨꯏ꯫ ꯌꯥꯗꯕꯗꯒꯤ ꯁꯟꯖꯦꯜꯂꯣꯏ ꯀꯥꯡꯕꯨ ꯑꯅꯤꯗꯨ ꯑꯣꯟꯁꯤꯟꯅꯩ꯫ ꯆꯤꯟꯅ ꯉꯥꯡꯅꯔꯝꯕꯗꯒꯤ ꯈꯨꯠ ꯊꯣꯛꯅꯩ꯫ ꯀꯖꯥꯎꯅ ꯃꯃꯥꯟꯅꯕꯁꯤꯡ ꯈꯥꯝꯗꯨꯅ ꯊꯝꯂꯒ ꯃꯇꯣꯝꯇꯒ ꯑꯇꯣꯞꯄ ꯁꯟꯖꯦꯜꯂꯣꯏꯁꯤꯡꯒ ꯐꯨꯅꯩ꯫ "ꯁꯟ ꯂꯝꯆꯥꯁꯤꯗ ꯊꯝꯂꯤꯕ ꯗꯥꯛꯁꯤꯡꯁꯤꯒ ꯃꯥꯟꯅꯅ ꯅꯈꯣꯏꯒꯤ ꯅꯁꯥꯗꯁꯨ ꯐꯨꯒꯅꯤ" ꯍꯥꯏꯗꯨꯅ ꯁꯥꯖꯩꯅ ꯇꯥꯟꯅ ꯇꯥꯟꯅ ꯐꯨꯏ꯫ ꯏꯍꯤꯡ ꯅꯥꯍꯤꯡ ꯁꯥꯟꯅꯈꯤ꯫ ꯅꯨꯃꯤꯗꯥꯡ ꯋꯥꯏꯔꯝꯗ ꯁꯟꯖꯦꯜꯂꯣꯏꯁꯤꯡꯒꯤ ꯃꯃꯥ ꯃꯄꯥꯅ ꯄꯥꯎꯍꯣꯝꯕ ꯂꯥꯛꯏ꯫ ꯀꯖꯥꯎꯅ ꯍꯥꯏ, "ꯑꯩꯈꯣꯏꯒꯤ ꯁꯟꯗ ꯃꯣꯏꯅ ꯍꯥꯟꯅ ꯐꯨꯔꯛꯄꯅꯤ꯫" ꯀꯖꯥꯎ ꯄꯤꯛꯂꯤꯉꯩꯗꯒꯤ ꯁꯥꯟꯅ ꯈꯣꯠꯅꯕꯗ ꯊꯋꯥꯏ ꯌꯥꯎꯔꯛꯏ꯫ ꯋꯥꯆꯦꯠꯅ ꯊꯥꯡ ꯇꯥ ꯁꯥꯔꯒ ꯊꯥꯡ ꯍꯥꯏꯔꯤꯕꯅꯤ, ꯇꯥ ꯈꯧꯁꯥꯔꯤꯕꯅꯤ ꯍꯥꯏꯗꯨꯅ ꯃꯇꯣꯝꯇ ꯁꯥꯟꯅꯩ꯫ ꯃꯥꯒꯤ ꯃꯇꯧꯁꯤꯗ ꯃꯄꯥ ꯆꯥꯎꯕꯅ ꯇꯥ ꯑꯃꯟꯕ ꯑꯃ ꯄꯨꯊꯣꯛꯂꯒ ꯃꯉꯣꯟꯗ ꯄꯤ꯫ ꯃꯗꯨ ꯐꯪꯕꯗ ꯍꯔꯥꯎꯕꯅ ꯆꯥ ꯊꯛꯄ ꯀꯥꯎꯈꯤ꯫ ꯇꯥꯗꯨ ꯅꯨꯡꯗ ꯐꯦꯡꯗꯨꯅ ꯌꯦꯟꯁꯤꯟꯅ ꯇꯛꯇꯨꯅ ꯏꯔꯪ ꯂꯪꯍꯜꯂꯤ꯫ ꯂꯐꯨ ꯃꯇꯨꯞ ꯑꯃ ꯁꯨꯃꯥꯡꯗ ꯌꯨꯡꯂꯒ ꯈꯨꯠ ꯆꯨꯝꯅ ꯇꯥ ꯂꯪꯕ ꯊꯤꯟꯕ ꯇꯝꯃꯤ꯫ ꯃꯥꯒꯤ ꯃꯇꯧ ꯎꯔꯒ ꯊꯥꯡ ꯇꯥꯒꯤ ꯃꯔꯝꯗ ꯈꯪꯕ ꯈꯨꯟꯒꯤ ꯑꯍꯟꯁꯤꯡꯅ ꯅꯨꯡꯁꯤ꯫ ꯃꯥꯅ ꯃꯥꯅ ꯈꯪꯕ ꯇꯥꯒꯤ ꯃꯍꯩ ꯈꯣꯡꯀꯥꯞ ꯈꯣꯡꯊꯥꯡ ꯇꯥꯛꯄꯤ ꯇꯝꯕꯤ꯫ ꯅꯤꯡꯊꯧꯖꯝ ꯏꯕꯣꯝꯆꯥꯅ ꯊꯥꯡ ꯇꯥꯗ ꯈꯪ ꯍꯩꯕ ꯄꯨꯝꯅꯃꯛ ꯇꯥꯛꯄꯤ꯫ ꯆꯤꯉꯥ ꯈꯝꯕ ꯄꯟꯗꯤꯠ ꯇꯤꯟꯄꯨ ꯂꯥꯏꯄꯨꯕ ꯅꯤꯄꯥ ꯑꯗꯨꯗꯒꯤꯁꯨ ꯃꯍꯥꯛ ꯊꯥꯡ ꯇꯥꯒꯤ ꯃꯍꯩ ꯐꯪꯈꯤ꯫ ꯑꯗꯨꯕꯨ ꯀꯖꯥꯎꯒꯤ ꯄꯨꯟꯁꯤꯗ ꯀꯅꯥꯒꯨꯝꯕ ꯑꯣꯖꯥ ꯒꯨꯔꯨ ꯑꯃꯠꯇꯗ ꯑꯇꯝꯅꯅ ꯕꯣꯔ ꯗꯈꯤꯅꯥ ꯀꯠꯇꯨꯅ ꯈꯨꯠꯁꯨ ꯈꯨꯠꯂꯥꯏ ꯇꯝꯈꯤꯕ ꯂꯩꯇꯦ꯫ ꯃꯥꯒꯤꯗꯤ ꯊꯥꯡ ꯇꯥ ꯍꯩꯊꯣꯏ ꯁꯤꯡꯊꯣꯏꯕ ꯍꯥꯏꯕꯁꯤ ꯄꯣꯛꯂꯛꯄꯗꯒꯤ ꯌꯥꯎꯔꯛꯄ ꯒꯨꯟꯅꯤ꯫ ꯑꯉꯥꯡ ꯑꯣꯏꯔꯤꯉꯩꯗ ꯃꯄꯥꯅ ꯄꯤꯕ ꯇꯥ ꯑꯁꯤꯅ ꯃꯄꯥꯡꯒꯜ ꯃꯊꯧꯅꯥ ꯂꯩꯕ ꯀꯖꯥꯎꯒꯨꯝꯕ ꯑꯃꯒꯤ ꯃꯇꯤꯛ ꯆꯥꯗꯦ꯫ ꯃꯥꯒꯤ ꯃꯄꯥꯡꯒꯜꯒ ꯆꯥꯟꯅꯕ ꯇꯥ ꯑꯃ ꯄꯥꯝꯃꯤ꯫ ꯑꯗꯨꯒꯨꯝꯕ ꯇꯥ ꯑꯃꯇꯪꯒꯤ ꯂꯥꯏꯅꯤꯡ ꯑꯣꯏꯈꯤ꯫ ꯃꯥꯒꯤ ꯃꯇꯧ ꯑꯗꯨꯗ ꯅꯨꯡꯁꯤꯗꯨꯅ ꯆꯤꯉꯥ ꯈꯝꯕ ꯄꯟꯗꯤꯠꯅ ꯃꯍꯥꯛꯀꯤ ꯃꯄꯥ ꯃꯄꯨꯁꯤꯡꯅ ꯌꯥꯝꯅ ꯆꯦꯛꯁꯤꯟꯅ ꯂꯨꯅ ꯊꯝꯂꯝꯕ ꯇꯥ ꯑꯃ ꯀꯖꯥꯎꯗ ꯄꯤꯈꯤ꯫ ꯇꯥ ꯑꯁꯤ ꯈ꯭ꯔꯤꯁꯇꯥꯕꯗ 1891ꯗ ꯀꯖꯥꯎꯅ ꯃꯅꯤꯄꯨꯔꯒꯤ ꯄꯣꯂꯤꯇꯤꯀꯦꯜ ꯑꯦꯖꯦꯟꯠ ꯃꯤꯁꯇꯔ ꯒ꯭ꯔꯤꯝꯋꯨꯗ ꯍꯥꯠꯄꯗ ꯁꯤꯖꯤꯟꯅꯈꯤꯕ ꯇꯥ ꯑꯗꯨꯅꯤ꯫ ꯃꯨꯛꯅꯥ ꯀꯥꯡꯖꯩꯗ ꯅꯠꯇꯅ ꯀꯖꯥꯎ ꯌꯨꯕꯤ ꯂꯥꯛꯄꯤꯁꯨ ꯌꯥꯝꯅ ꯄꯥꯝꯅ ꯁꯥꯟꯅꯩ꯫ ꯌꯨꯕꯤ ꯐꯪꯗꯕꯗꯒꯤ ꯑꯋꯥꯊꯕꯤ ꯑꯆꯧꯕ ꯑꯃꯅ ꯌꯨꯕꯤꯒꯤ ꯃꯍꯨꯠ ꯁꯤꯜꯂꯒ ꯁꯥꯟꯅꯩ꯫ ꯅꯨꯃꯤꯠ ꯈꯨꯗꯤꯡꯒꯤ ꯈꯨꯟꯖꯥ ꯃꯔꯛꯇ ꯂꯥꯔꯣꯏ ꯁꯤꯂꯣꯏ ꯈꯥꯏꯗꯣꯛꯂꯒ ꯃꯨꯛꯅꯥ ꯀꯥꯡꯖꯩ, ꯌꯨꯕꯤ ꯂꯥꯛꯄꯤꯅꯆꯤꯡꯕ ꯁꯥꯟꯅꯩ꯫ ꯀꯔꯤꯒꯨꯝꯕ ꯃꯇꯝꯗ ꯀꯥꯡꯃꯣꯡ ꯄꯅꯥꯅ ꯅꯥꯀꯟ ꯅꯥꯝꯃ ꯂꯦꯞꯂꯒ ꯈꯨꯂꯣꯟꯅꯕꯁꯤꯡꯒꯤ ꯃꯔꯛꯇ ꯁꯤꯡꯅꯗꯨꯅ ꯁꯥꯟꯅꯕꯁꯨ ꯌꯥꯎꯏ꯫ ꯃꯁꯥꯟꯅ ꯈꯨꯗꯤꯡꯗ ꯀꯖꯥꯎ ꯆꯤꯊꯗꯦ꯫ ꯃꯥꯒꯤ ꯂꯦꯡꯖꯨꯝꯗ ꯀꯥꯐꯠꯀꯗꯧꯕꯒꯨꯝ ꯐꯜꯂꯤꯕ ꯁꯔꯨ ꯂꯨꯖꯥꯎ ꯑꯅꯤꯗꯨꯒ ꯂꯦꯡꯉꯥꯟꯅꯔꯨꯅꯤ ꯈꯟꯕꯗ ꯃꯃꯥꯟꯅꯕ ꯀꯅꯥꯃꯠꯇꯅ ꯃꯥꯒ ꯂꯝꯕꯥꯅꯤꯡꯗꯦ꯫ ꯃꯍꯧꯁꯥꯅ ꯃꯅꯤꯄꯨꯔꯗ ꯁꯤꯐꯥꯏ ꯈꯨꯜ, ꯁꯤꯐꯥꯏ ꯂꯧ ꯍꯥꯏꯅ ꯀꯣꯅꯨꯡꯒ ꯍꯦꯟꯅ ꯃꯔꯤ ꯅꯛꯁꯟꯅꯕ ꯃꯐꯝꯁꯤꯡ ꯂꯩ꯫ ꯀꯖꯥꯎꯒꯤ ꯄꯣꯛꯅꯐꯝ ꯂꯝꯗꯝ ꯀꯥꯡꯃꯣꯡꯗ ꯅꯤꯡꯊꯧ ꯈꯟꯕ ꯁꯤꯐꯥꯏ ꯌꯥꯝꯅ ꯂꯩ꯫ ꯀꯖꯥꯎꯒꯤ ꯃꯃꯥꯒꯤ ꯃꯕꯨꯡ ꯃꯧꯄ꯭ꯋꯥ ꯃꯔꯤ ꯁꯨꯏ: ꯂꯩꯔꯦꯟ, ꯇꯤꯂꯣꯛ, ꯚꯤꯝ ꯑꯃꯁꯨꯡ ꯕꯣꯀꯨꯜ꯫ ꯇꯤꯂꯣꯛ ꯑꯃꯁꯨꯡ ꯚꯤꯝꯅ ꯅꯤꯡꯊꯧꯒꯤ ꯑꯆꯥꯟꯕ ꯃꯅꯥꯏ ꯑꯣꯏꯅ ꯀꯥꯡꯃꯣꯡꯗ ꯂꯩꯕ ꯅꯤꯡꯊꯧ ꯀꯣꯟ ꯊꯧꯒꯩ ꯆꯦꯡꯒꯩ ꯄꯥꯟꯅꯩ꯫ ꯀꯖꯥꯎꯅ ꯁꯅꯥ ꯀꯣꯅꯨꯡ ꯀꯥꯔꯛꯄꯒꯤ ꯃꯔꯝ ꯑꯅꯤ ꯑꯣꯏꯕ ꯌꯥꯏ꯫ ꯑꯍꯥꯟꯕꯗ, ꯀꯣꯅꯨꯡ ꯈꯟꯕ ꯃꯔꯤ ꯃꯇꯥ, ꯃꯔꯨꯑꯣꯏꯅ ꯇꯤꯂꯣꯛ ꯑꯃꯁꯨꯡ ꯚꯤꯝꯒꯤ ꯃꯄꯥꯟꯅ ꯀꯣꯅꯨꯡꯒꯤ ꯊꯕꯛ ꯏꯟꯈꯥꯡꯁꯤꯡꯗ ꯁꯝꯅꯕ ꯍꯧꯈꯤ꯫ ꯁꯤꯐꯥꯏ ꯂꯧ ꯄꯥꯟꯅꯕ ꯌꯥꯎꯈꯤ꯫ ꯃꯥꯒꯤ ꯃꯄꯥꯡꯒꯜ ꯃꯊꯧꯅꯥ ꯄꯨꯝꯕ ꯅꯤꯡꯊꯧꯗ ꯍꯪꯒꯠꯇꯨꯅ ꯍꯥꯏꯖꯕꯗꯒꯤ ꯀꯣꯅꯨꯡ ꯀꯥꯅꯕꯒꯤ ꯈꯨꯗꯣꯡꯆꯥꯕ ꯂꯝꯕꯤ ꯐꯪꯈꯤ꯫ ꯑꯅꯤꯁꯨꯕꯗ, ꯀꯖꯥꯎꯒꯤ ꯁꯥꯟꯅ ꯈꯣꯠꯅꯕꯗ ꯊꯋꯥꯏ ꯌꯥꯎꯕ, ꯊꯥꯡ ꯇꯥꯗ ꯍꯩꯁꯤꯡꯕ, ꯃꯄꯥꯡꯒꯜ ꯃꯊꯧꯅꯥ ꯂꯩꯕ, ꯀꯤꯒꯟꯗꯕ ꯃꯇꯧꯗ ꯑꯉꯝ ꯑꯊꯧꯁꯤꯡꯒꯤ ꯄꯨꯛꯅꯤꯡ ꯆꯤꯡꯁꯤꯟꯈꯤ꯫ ꯃꯈꯣꯏꯅ ꯅꯤꯡꯊꯧꯒꯤ ꯃꯐꯝꯗ ꯍꯪꯒꯠꯈꯤ꯫ ꯃꯍꯥꯔꯥꯖꯅ ꯃꯍꯥꯛꯄꯨ ꯀꯣꯅꯨꯡ ꯈꯟꯅꯕ ꯏꯪꯒꯤꯠ ꯄꯤꯈꯤ꯫ ꯅꯨꯃꯤꯠ ꯈꯨꯗꯤꯡꯒꯤ ꯍꯥꯊꯨ ꯍꯥꯊꯨ ꯀꯖꯥꯎꯅ ꯑꯌꯨꯛ ꯑꯉꯟꯕꯗ ꯀꯣꯅꯨꯡꯗ ꯊꯨꯡꯂꯛꯈꯤ꯫ ꯀꯖꯥꯎ ꯑꯉꯥꯡ ꯑꯣꯏꯔꯤꯉꯩꯗꯒꯤ ꯑꯉꯥꯡꯕ ꯃꯆꯨꯒꯤ ꯐꯤ ꯄꯥꯝꯃꯤ꯫ ꯃꯥꯒꯤ ꯀꯨꯆꯨꯒ ꯆꯥꯟꯅꯗꯕ ꯐꯤꯖꯣꯜ ꯎꯔꯒ ꯃꯤꯅ ꯃꯥꯕꯨ ꯂꯛꯅꯔꯕꯁꯨ ꯁꯥꯎꯗꯦ, ꯅꯣꯛꯂꯒ ꯍꯥꯏ, "ꯐꯤꯖꯣꯜꯁꯤꯅ ꯅꯠꯇ꯭ꯔꯕꯗꯤ ꯑꯩ ꯂꯩꯌꯦꯗꯤ ꯀꯅꯥꯅ ꯈꯪꯕꯤꯒꯅꯤ?" ꯄꯥꯈꯪ ꯐꯥꯔꯛꯇꯨꯅ ꯐꯤ ꯑꯉꯥꯡꯕ ꯁꯦꯠꯂꯒ ꯀꯣꯅꯨꯡꯒꯤ ꯊꯕꯛ ꯌꯥꯎꯔꯛꯄ, ꯊꯣꯏꯗꯣꯛ ꯍꯦꯟꯗꯣꯛꯅ ꯃꯤꯌꯥꯝꯗꯒꯤ ꯇꯣꯉꯥꯟ ꯇꯥꯕ ꯃꯇꯧꯗꯒꯤ ꯃꯥꯕꯨ ꯄꯨꯈ꯭ꯔꯝꯕ ꯐꯤꯉꯥꯡ ꯁꯦꯠꯄ ꯅꯠꯇ꯭ꯔꯒ ꯄꯨꯈ꯭ꯔꯝꯕ ꯐꯤꯉꯥꯡ ꯅꯠꯇ꯭ꯔꯒ ꯐꯤꯉꯥꯡ ꯂꯥꯟꯃꯤ ꯍꯥꯏꯅ ꯈꯪꯅꯈꯤ꯫ ꯃꯍꯥꯛ ꯃꯁꯝ ꯁꯥꯡꯅ ꯈꯥꯛꯏ, ꯇꯨꯡꯗ ꯁꯝꯖꯤ ꯄꯨꯜꯂꯤ꯫ ꯑꯁꯤꯒꯨꯝꯕ ꯃꯥꯒꯤ ꯁꯛꯇꯝ, ꯐꯤꯖꯦꯠ, ꯃꯈꯨꯠꯇ ꯇꯥ ꯑꯃ ꯏꯊꯥ ꯊꯥꯅꯗꯕ ꯃꯇꯧꯅ ꯌꯦꯡꯕꯗ ꯑꯀꯤꯕ ꯄꯣꯛꯍꯜꯂꯤ꯫ ꯑꯉꯥꯡ ꯀꯞꯄꯗ ꯀꯖꯥꯎꯒꯤ ꯃꯃꯤꯡ ꯄꯜꯂꯒ ꯊꯦꯝꯅꯩ꯫ ꯋꯥꯔꯤꯅꯤ꯫